ꯍꯥꯏ ꯒꯥꯏꯁ, ꯉꯁꯤ ꯁꯦꯇꯔꯗꯦ ꯋꯤꯛꯑꯦꯟꯁꯨ ꯑꯣꯏꯕꯅꯤꯅ ꯑꯥꯔꯠ ꯑꯣꯐ ꯂꯤꯕꯤꯡꯒ ꯃꯔꯤ ꯂꯩꯅꯅ ꯁꯨꯝ ꯑꯩꯒꯤ ꯋꯥꯈꯜꯂꯣꯟ ꯈꯔ ꯁꯤꯌꯔ ꯇꯧꯖꯒꯦ ꯍꯦꯜꯗꯤ ꯀꯣꯝꯄꯤꯇꯤꯁꯟꯒꯤ ꯃꯇꯥꯡꯗ꯫ ꯑꯉꯥꯡ ꯑꯣꯏꯔꯤꯀꯥꯟꯗꯗꯤ ꯑꯩꯈꯣꯏꯅ ꯀ꯭ꯂꯥꯁꯔꯨꯝꯗ, ꯍꯥꯏꯗꯤ ꯏꯚꯟ ꯄꯦꯔꯦꯟꯁꯅꯁꯨ, ꯑꯩꯈꯣꯏ ꯏꯟꯗꯤꯌꯥꯁꯤ ꯗꯦꯕꯂꯞꯄꯤꯡ ꯀꯟꯇ꯭ꯔꯤꯅꯤꯗꯅ, ꯆꯥꯎꯈꯠꯂꯛꯏꯕ ꯂꯩꯕꯥꯛꯅꯤ, ꯑꯗꯨꯝ ꯄꯣꯠ ꯑꯃ ꯇꯧꯕ ꯀꯥꯟꯗ ꯌꯨꯝꯊꯪꯅꯕ ꯑꯣꯏꯔꯁꯨ, "ꯌꯨꯝꯊꯪꯅꯕꯒꯤ ꯃꯆꯥ, ꯇꯣꯝ ꯑꯣꯔ ꯍꯦꯔꯤ, ꯑꯗꯩ ꯆꯥꯎꯕꯒꯤ ꯃꯆꯥꯅ ꯃꯥꯔꯛ ꯃꯌꯥꯝ ꯐꯪꯈ꯭ꯔꯦ, ꯇꯣꯝꯕꯒꯤ ꯃꯆꯥꯅ, ꯅꯪꯗꯤ ꯌꯥꯝ ꯐꯪꯗ꯭ꯔꯤ ꯀꯩꯒꯤꯅꯣ ꯃꯤꯒꯤ ꯃꯆꯥꯅ ꯐꯪꯉꯒ?" This is like, ꯑꯗꯨꯃꯥꯏꯅ ꯑꯗꯨꯝ ꯀꯝꯄꯤꯌꯔ ꯇꯧꯔꯒ ꯂꯥꯛꯏꯗꯅ, ꯀ꯭ꯂꯥꯁ ꯑꯣꯏꯔꯁꯨ꯫ ꯑꯩꯉꯣꯟꯗꯕꯨꯗꯤ ꯑꯗꯨꯃꯥꯏꯅ ꯀꯌꯥ ꯍꯥꯏꯔꯛꯇꯦꯀꯣ, ꯑꯩ ꯑꯗꯨꯃꯥꯏꯅ ꯀꯝꯄꯦꯔꯤꯖꯟꯁꯦ꯫ ꯑꯗꯣ ꯍꯥꯏꯗꯤ ꯀꯝꯄꯦꯔꯤꯖꯟꯁꯦ ꯁꯨꯃꯥꯏꯅ ꯃꯥꯒꯤ ꯃꯆꯥꯅ ꯃꯥꯔꯛ ꯀꯌꯥ, ꯅꯪꯅ ꯀꯩꯒꯤ ꯐꯪꯗ꯭ꯔꯤꯌꯦ, ꯃꯤꯒꯤ ꯃꯆꯥꯅ ꯃꯤ ꯑꯣꯏꯔꯒ ꯅꯪꯅ ꯀꯔꯤꯒꯤ ꯑꯣꯏꯗꯣꯏꯅꯣ? ꯑꯉꯥꯡ ꯑꯃꯃꯝꯒꯤ ꯇꯣꯉꯥꯟ ꯇꯣꯉꯥꯟꯕ ꯃꯥꯒꯤ ꯄꯣꯇꯦꯟꯁꯤꯌꯦꯜ, ꯀꯦꯂꯤꯕꯔ ꯂꯣꯏ ꯂꯩꯅꯤꯗ꯫ ꯑꯗꯨ ꯅꯠꯇꯕꯤꯗ ꯑꯩꯈꯣꯏꯒꯤ ꯏꯖꯨꯀꯦꯁꯟ ꯁꯤꯁꯇꯦꯝꯅꯗꯤ ꯑꯃꯅ ꯃꯥꯔꯛ, ꯃꯦꯠꯁꯇ 90 ꯐꯪꯈ꯭ꯔꯗꯤ ꯁꯤ ꯅꯪꯁꯨ ꯐꯪꯒꯗꯕꯅꯤ ꯍꯥꯏꯕ꯫ ꯃꯦꯠꯁꯇ ꯃꯥꯔꯛ ꯌꯥꯝꯅ ꯐꯕ ꯐꯪꯗꯕ ꯃꯤꯗꯣ ꯑꯥꯔꯇꯤꯁ, ꯍꯥꯏꯗꯤ ꯃꯥꯒꯤ ꯑꯥꯔꯇꯤꯁꯇꯤꯛ ꯁ꯭ꯀꯤꯜ ꯂꯩꯔꯝ ꯇꯥꯔꯗꯤ ꯃꯥ ꯑꯐꯥꯎꯕ ꯑꯥꯔꯇꯤꯁ ꯑꯃ ꯑꯣꯏꯔꯝꯕ ꯌꯥꯏ, ꯅꯠꯇ꯭ꯔꯒ ꯑꯦꯅꯤ ꯐꯤꯜꯗ ꯃꯥ ꯌꯥꯝ ꯇꯧꯕ ꯌꯥꯏꯑꯕ꯫ ꯑꯗꯨꯕꯨ ꯃꯇꯝꯗꯨꯗꯗꯤ ꯍꯥꯏꯗꯤ ꯑꯩꯈꯣꯏꯒꯤ ꯁ꯭ꯀꯨꯂꯤꯡꯁꯤꯅ ꯀꯣꯝꯄꯤꯇꯤꯁꯟꯁꯦ ꯃꯤ ꯃꯆꯥꯅ ꯃꯥꯔꯛ ꯌꯥꯝ ꯐꯪꯈ꯭ꯔꯒ ꯅꯪꯅ ꯐꯪꯗ꯭ꯔꯤ ꯀꯩꯒꯤꯅꯣ ꯍꯥꯏꯁꯦ ꯑꯌꯥꯝꯕꯁꯤꯅꯦꯕ꯫ ꯂꯛꯀꯤꯂꯤ ꯑꯩꯉꯣꯟꯗ ꯑꯗꯨꯒꯤ ꯀꯦꯁꯇꯨꯗꯤ ꯀꯌꯥ ꯊꯣꯛꯇ꯭ꯔꯦꯀꯣ꯫ ꯑꯗꯨꯒꯤ ꯃꯇꯨꯡꯗꯨꯗ ꯑꯃꯨꯛ ꯑꯩꯈꯣꯏꯁꯦ ꯍꯥꯏꯗꯤ ꯋꯥꯈꯜꯁꯦ, ꯀꯩ ꯍꯥꯏꯇꯥꯔꯦ, ꯈꯤꯇꯪ ꯑꯦꯗꯜꯠꯅꯦ, ꯑꯩꯈꯣꯏꯁꯦ ꯑꯉꯥꯡ ꯅꯠꯇ꯭ꯔꯦ, ꯑꯍꯜꯅꯦ ꯍꯥꯏ ꯇꯥꯔꯗꯤ ꯑꯦꯗꯜꯠꯀꯤ ꯃꯑꯣꯡꯗ ꯍꯥꯏꯐꯦꯠ ꯀꯣꯛꯁꯦ ꯄꯨꯁꯜꯂꯛꯑꯦꯁꯦꯕ꯫ 18 ꯄ꯭ꯂꯁ ꯍꯥꯏꯔꯦ, ꯑꯩ ꯆꯍꯤ 18ꯒꯤ ꯃꯇꯨꯡ, ꯆꯍꯤ 18 ꯍꯦꯜꯂꯕ ꯃꯤꯁꯦ ꯑꯦꯗꯜꯠꯅꯦꯅ ꯀꯟꯁꯤꯗꯔ ꯇꯧꯔꯦꯕ, 18 ꯄ꯭ꯂꯁ ꯑꯩꯈꯣꯏ ꯚꯣꯠ ꯊꯥꯗꯕ ꯌꯥꯔꯦꯕꯀꯣ꯫ ꯑꯗꯨ ꯑꯣꯏꯇꯥꯔꯗꯤ 15 ꯌꯔꯁꯇ ꯆꯍꯤ ꯃꯦꯇ꯭ꯔꯤꯛ ꯊꯥꯔꯅꯤ, 12ꯇ 17 ꯌꯔꯁ ꯂꯩꯔꯦ, ꯑꯗꯨꯒ 20ꯗ ꯒ꯭ꯔꯦꯖꯨꯑꯦꯁꯟ ꯂꯣꯏꯔꯅꯤꯀꯣ꯫ ꯑꯦꯅꯤ ꯍꯦꯟꯅ ꯇꯝꯅꯤꯡꯕ ꯃꯤꯅ ꯃꯥꯁꯇꯔꯁ ꯇꯝꯃꯀꯥꯟꯗ 22ꯅꯦꯕ꯫ ꯑꯗꯣ ꯍꯦꯟꯅ ꯗꯦꯕꯂꯞ ꯑꯣꯏꯕ ꯆꯥꯎꯈꯠꯄ ꯂꯩꯕꯥꯛꯇꯗꯤ ꯑꯗꯨꯝ ꯃꯥꯁꯦ ꯒ꯭ꯔꯦꯖꯨꯑꯦꯁꯟ ꯍꯣꯏ ꯂꯣꯏꯕꯒ ꯄꯦꯔꯦꯟꯁꯇꯒꯤ ꯆꯍꯤ 15ꯗꯩ ꯃꯌꯨꯝꯗ ꯂꯩꯕ ꯌꯥꯗꯦ ꯀꯥꯏꯅ ꯑꯩꯈꯣꯏꯅ ꯑꯗꯨꯝ ꯇꯝꯃꯤꯗꯅ꯫ ꯑꯗꯨꯃꯥꯏꯅ ꯇꯧꯔꯒ ꯍꯥꯏꯗꯤ ꯃꯣꯏꯁꯦ ꯒ꯭ꯔꯦꯖꯨꯑꯦꯁꯟ ꯑꯣꯏꯇꯥꯔꯗꯤ ꯄꯨꯔꯥ ꯐꯨꯜꯂꯤ ꯏꯟꯗꯤꯄꯦꯟꯗꯦꯟ ꯑꯣꯏꯔꯒ ꯃꯣꯏ ꯃꯁꯥꯒꯤ ꯄꯩꯁꯥꯒ ꯀꯩꯁꯦ ꯇꯥꯟꯖꯩꯅꯦꯕ꯫ ꯃꯣꯏꯁꯦ ꯑꯦꯗꯜꯠ ꯑꯃꯅꯦꯅ ꯀꯟꯁꯤꯗꯔ ꯇꯧꯋꯤꯅꯦꯕ꯫ ꯑꯗꯨꯃꯛ ꯅꯠꯇ ꯇꯥꯔꯁꯨ ꯑꯩꯈꯣꯏꯒꯤꯗ ꯄꯨꯁꯜꯂꯛꯁꯦꯕ꯫ ꯑꯩꯈꯣꯏꯒꯤꯗ ꯄꯨꯁꯜꯂꯛꯑꯀꯥꯟꯗ ꯀꯣꯂꯦꯖ ꯀꯥꯔꯦ, ꯒ꯭ꯔꯦꯖꯨꯑꯦꯁꯟ, MA ꯀꯥꯔꯒ ꯑꯃꯨꯛ ꯑꯩꯅ ꯑꯉꯥꯡ ꯃꯆꯥꯒꯤ ꯇꯥꯏꯞꯇ ꯑꯃꯨꯛ ꯑꯩꯁꯦ ꯃꯤ ꯑꯃꯃꯨꯛ ꯃꯥꯅ ꯍꯦꯟꯅ ꯃꯥꯔꯛ ꯐꯪꯗ꯭ꯔꯤ ꯀꯔꯤꯒꯤꯅꯣ? ꯃꯥꯅ ꯁꯨꯃꯥꯏꯅ ꯋꯥꯈꯜꯁꯦ ꯃꯆꯥ ꯃꯆꯥꯗ ꯈꯟꯖꯤꯜꯂꯩ ꯇꯥꯔꯗꯤ ꯑꯩꯈꯣꯏꯁꯦ ꯍꯦꯟꯅ ꯄ꯭ꯔꯣꯒ꯭ꯔꯦꯁꯤꯞ ꯑꯣꯏꯕ ꯑꯆꯧꯕ ꯋꯥꯈꯜ, ꯍꯥꯏꯗꯤ ꯂꯤꯗꯔꯁꯤꯞ ꯑꯣꯏꯕ, ꯂꯤꯗꯔꯅ ꯈꯟꯒꯗꯧꯕ ꯋꯥꯈꯜ, ꯑꯗꯒꯤ ꯍꯦꯟꯅ ꯃꯤ ꯑꯆꯧꯕ ꯑꯣꯏꯅ ꯋꯥꯈꯜꯁꯦ ꯁꯥꯒꯠꯄ ꯉꯝꯈꯤꯗ꯭ꯔꯥꯅꯦ? ꯑꯩꯈꯣꯏꯒꯤ ꯄꯔꯁꯅꯦꯂꯤꯇꯤꯁꯦ ꯍꯦꯟꯅ ꯗꯥꯎꯟ ꯇꯧꯗ꯭ꯔꯥꯅꯦ, ꯃꯆꯥ ꯃꯆꯥꯗ ꯈꯟꯊꯔꯒ? ꯑꯗꯨ ꯃꯍꯨꯠꯇ ꯍꯥꯏꯗꯤ ꯑꯗꯨꯝ ꯁꯤꯒꯤ ꯑꯣꯜ ꯔꯥꯎꯟ ꯗꯦꯕꯂꯞꯃꯦꯟ ꯍꯥꯏꯇꯥꯔꯦꯅꯦ, ꯄꯣꯖꯤꯇꯤꯞ ꯁꯦꯜꯐ ꯍꯦꯜꯞ ꯕꯨꯛ ꯑꯣꯏꯔꯒ ꯄꯥꯕ ꯌꯥꯏ, ꯑꯐꯕ ꯃꯤ ꯏꯟꯇꯔꯦꯛꯁꯟ, ꯍꯥꯏꯗꯤ ꯂꯤꯗꯔ ꯃꯌꯥꯝ ꯑꯃ ꯊꯦꯡꯅꯔꯨꯕ, ꯑꯩꯒꯤ ꯁꯣꯁꯦꯂꯥꯏꯖꯦꯁꯟ ꯄ꯭ꯔꯣꯁꯦꯁꯁꯤꯗ ꯑꯩꯉꯣꯟꯗ ꯍꯦꯟꯅ ꯂꯝꯖꯤꯡꯕꯤꯒꯗꯧꯕ, ꯍꯦꯟꯅ ꯆꯥꯎꯈꯠꯀꯗꯧꯕ, ꯍꯦꯟꯅ ꯄꯣꯠ ꯏꯂꯤꯃꯦꯟꯁꯦ ꯑꯩꯈꯣꯏꯅ ꯁꯨꯝ ꯇꯧꯔꯀꯥꯟꯗ ꯑꯩꯈꯣꯏꯒꯤ ꯊꯤꯡꯀꯤꯡꯁꯦ ꯁꯦꯞ ꯇꯧꯔꯛꯀꯗꯣꯏꯅꯦꯕ꯫ ꯊꯤꯡꯀꯤꯡꯁꯦ ꯁꯦꯞ ꯇꯧꯔꯛꯑꯕ ꯃꯇꯨꯡꯁꯤꯗ ꯋꯥꯈꯜꯁꯦ ꯕ꯭ꯔꯣꯗ ꯃꯥꯏꯟꯗꯦꯠ ꯑꯣꯏꯔꯛꯑꯅꯤ, ꯆꯥꯎꯈꯠꯂꯛꯑꯅꯤꯀꯣ꯫ ꯑꯗꯨꯅ ꯋꯥꯈꯜꯁꯦ ꯄꯤꯛꯅ ꯈꯟꯖꯤꯜꯂꯛꯇ꯭ꯔꯕꯅꯤꯅ ꯃꯤꯅ ꯑꯩꯉꯣꯟꯗ ꯁꯨꯃꯥꯏꯅ ꯌꯦꯡꯁꯤꯟꯕꯤ, ꯁꯨꯃꯥꯏꯅ ꯇꯧꯏ ꯈꯣꯠꯂꯤ ꯍꯥꯏꯕꯒꯤ ꯃꯍꯨꯠꯇ ꯑꯩ ꯏꯁꯥꯁꯦ ꯁꯝꯇꯥꯏꯝꯁ ꯑꯩꯈꯣꯏꯁꯦ ꯍꯥꯏꯗꯤ ꯂꯣꯏꯅ ꯑꯩꯈꯣꯏꯅ ꯇꯧꯔꯤꯕ ꯈꯨꯗꯤꯡꯃꯛ ꯂꯣꯏ ꯆꯨꯝꯕ ꯅꯠꯇꯦ꯫ ꯑꯗꯨꯒ ꯁꯦꯜꯐ ꯔꯤꯌꯦꯂꯥꯏꯖꯦꯁꯟ, ꯁꯦꯜꯐ ꯗꯤꯁꯀꯣꯚꯔꯤ, ꯏꯁꯥꯁꯦ ꯄꯦꯁꯤꯃꯤꯁꯇꯤꯛ ꯍꯥꯏꯗꯤ ꯐꯠꯇꯕ ꯋꯥꯈꯜ ꯈꯜꯂꯛꯑꯔꯣꯏꯕ꯫ ꯑꯩ ꯏꯁꯥ ꯑꯣꯏꯅ ꯆꯨꯝꯊꯣꯛꯆꯅꯕ ꯍꯣꯠꯅꯔꯛꯑꯅꯤꯕ, ꯈꯪꯕ꯭ꯔꯥ? ꯑꯗꯨ ꯁꯤꯃꯛꯅ ꯍꯥꯏꯕꯗꯤ ꯋꯥꯔꯛ ꯄꯣꯂꯤꯇꯤꯛꯁ, ꯊꯕꯛ ꯃꯐꯝꯗ ꯄꯣꯂꯤꯇꯤꯛꯁ, ꯑꯗꯒꯤ ꯀꯩ ꯍꯥꯏꯅꯤ, ꯃꯤꯁꯦ ꯑꯐꯕꯁꯨ ꯂꯩ, ꯐꯠꯇꯕꯁꯨ ꯂꯩ, ꯍꯥꯏꯗꯤ ꯃꯤꯒꯤ ꯏꯟꯇꯦꯟꯁꯟꯁꯦ ꯑꯩꯈꯣꯏꯅ ꯈꯪꯅ ꯆꯠꯀꯗꯕꯅꯤꯗꯅ꯫ ꯌꯥꯔꯤꯈꯩ ꯍꯧꯖꯤꯛꯀꯤ ꯃꯇꯝꯗꯗꯤ ꯑꯗꯨꯝ ꯇꯣꯛꯁꯤꯛ ꯄꯤꯄꯜꯁꯦ ꯑꯦꯕꯣꯏꯠ ꯇꯧꯕ, ꯍꯥꯏꯗꯤ ꯐꯠꯇꯕ ꯃꯤ ꯂꯩꯇꯦ ꯍꯥꯏꯕ ꯅꯠꯇꯦꯕ, ꯐꯠꯇꯕ ꯃꯤꯗꯣ ꯑꯣꯏꯖꯔꯣꯏꯒꯦ ꯑꯩ ꯏꯁꯥꯒꯤ ꯑꯣꯏꯅ, ꯀꯩ ꯍꯥꯏꯅꯤ, ꯑꯩꯉꯣꯟꯗ ꯀꯩꯅꯣ, ꯄꯣꯖꯤꯇꯤꯞ ꯑꯣꯏꯅ ꯂꯩꯕꯁꯤꯅ ꯍꯦꯟꯅ ꯄꯨꯟꯁꯤ ꯅꯨꯡꯁꯥꯡꯕ, ꯕ꯭ꯔꯣꯗ ꯃꯥꯏꯟꯗꯦꯠ ꯈꯟꯗꯣꯛꯄ, ꯑꯗꯨꯒ ꯑꯩ ꯏꯁꯥꯅ ꯏꯁꯥꯕꯨ ꯍꯦꯟꯅ ꯀꯣꯝꯄꯤꯇꯤꯁꯟ ꯇꯧꯕꯁꯤꯅ ꯂꯣꯡ ꯔꯟꯗ ꯑꯩꯉꯣꯟꯗ, ꯀꯩ ꯍꯥꯏꯅꯤ, ꯑꯩꯒꯤ ꯂꯣꯟꯖꯤꯕꯤꯇꯤ, ꯄꯨꯟꯁꯤ ꯅꯨꯡꯁꯥꯡꯕ, ꯍꯦꯜꯗꯤ ꯂꯥꯏꯐ, ꯑꯗꯒꯤ ꯀꯨꯏꯅ ꯋꯥꯈꯜ ꯅꯨꯡꯉꯥꯏꯅ ꯂꯩꯕꯒꯤ ꯂꯩꯌꯦꯅ ꯍꯥꯏꯌꯦ ꯁꯤ ꯑꯥꯔꯠ ꯑꯣꯐ ꯂꯤꯕꯤꯡꯗ꯫ ꯑꯗꯨꯗꯨꯅ ꯍꯥꯏꯗꯤ ꯀꯩ ꯍꯥꯏꯇꯥꯔꯦ, ꯃꯤꯉꯣꯟꯗꯁꯨ ꯑꯋꯥꯕ ꯄꯤꯗꯕ, ꯑꯩ ꯏꯁꯥꯒꯤꯁꯨ ꯍꯦꯟꯅ ꯑꯩꯉꯣꯟꯗ ꯍꯥꯏꯅ ꯏꯅꯔꯖꯦꯇꯤꯛ ꯑꯣꯏꯔꯒ ꯑꯩꯒꯤ ꯄꯨꯟꯁꯤ ꯅꯨꯡꯁꯥꯡꯅ ꯌꯨꯠꯐꯨꯜ ꯑꯣꯏꯔꯒ ꯋꯥꯈꯜꯁꯨ ꯅꯨꯡꯉꯥꯏꯅ ꯂꯩꯕꯁꯦ, ꯁꯨꯃꯥꯏꯅ ꯑꯣꯏꯅ ꯑꯩ ꯂꯩꯖꯅꯤꯡꯉꯦꯕꯀꯣ꯫ ꯑꯗꯨꯗꯨꯒꯤ ꯑꯩꯅ ꯁꯨꯝ ꯁꯤꯌꯔ ꯇꯧꯖꯔꯛꯄꯅꯤꯗ, ꯍꯥꯏꯗꯤ ꯍꯧꯖꯤꯛ ꯆꯥꯎꯔꯛꯑꯦ, ꯑꯦꯗꯜꯠ ꯑꯣꯏꯔꯦ, ꯑꯗꯨ ꯑꯣꯏꯇꯥꯔꯗꯤ ꯀꯣꯝꯄꯤꯇꯤꯁꯟꯁꯦ ꯏꯁꯥꯅ ꯏꯁꯥ ꯑꯣꯏꯅ ꯀꯣꯝꯄꯤꯇꯤꯁꯟ ꯇꯧꯕ, ꯍꯥꯏꯗꯤ ꯍꯦꯕꯤꯠꯁꯦ ꯐꯠꯇꯕ ꯃꯆꯥ ꯑꯃ ꯂꯩꯔꯗꯤ, ꯑꯁ, ꯑꯩ ꯄꯨꯡ 7ꯇ ꯍꯧꯒꯠꯂꯦ, ꯑꯗꯨ ꯑꯣꯏꯇꯥꯔꯗꯤ ꯑꯩ ꯃꯤꯅꯤꯠ 10ꯗꯪ ꯍꯦꯟꯒꯠꯂꯁꯨ ꯑꯩ 6:50ꯗ ꯍꯧꯒꯠꯀꯦ ꯍꯥꯏꯁꯦ, ꯏꯁꯥꯅ ꯑꯩ ꯏꯁꯥ ꯀꯣꯝꯄꯤꯇꯤꯁꯟ ꯇꯧꯖꯩꯅꯦ, ꯃꯆꯥ ꯑꯃꯇꯪ ꯑꯣꯏꯔꯁꯨ꯫ ꯑꯗꯨꯒ ꯑꯩ ꯈꯤꯇꯪ ꯖꯪꯒꯨꯝꯕ ꯃꯌꯥꯝ ꯆꯥꯔꯛ ꯇꯥꯔꯁꯨ ꯅꯣꯡꯃꯗꯤ ꯍꯦꯛꯇ ꯉꯝꯕ ꯅꯠꯇꯦ꯫ ꯑꯩꯈꯣꯏ ꯑꯗꯨꯝ ꯆꯥꯔꯦ꯫ ꯑꯗꯨ ꯈꯤꯇꯪ ꯃꯆꯥ ꯑꯝꯇꯪ, ꯑꯁ, ꯑꯩ ꯉꯁꯤ ꯈꯤꯇꯪ ꯍꯟꯊꯒꯦ, ꯑꯗꯨꯒ ꯂꯦꯁꯟ ꯑꯩ ꯀꯣꯏꯁꯟ ꯑꯅꯤꯗꯪ ꯄꯥꯔꯝꯃꯁꯨ ꯍꯌꯦꯡ ꯑꯍꯨꯝ ꯍꯦꯟꯒꯠꯀꯦ꯫ ꯑꯗꯨꯗꯒꯤ ꯄꯩꯁꯥꯁꯦ ꯑꯩ ꯉꯁꯤ ꯂꯨꯄꯥ 50ꯗꯪ ꯇꯥꯜꯂꯁꯨ ꯍꯌꯦꯡ ꯂꯨꯄꯥ 100ꯗꯪ ꯇꯥꯟꯒꯦ꯫ ꯑꯗꯨ ꯑꯣꯏ ꯇꯥꯔꯗꯤ ꯑꯩꯅ ꯏꯁꯥꯒꯤ, ꯑꯩꯒꯤ ꯆꯥꯎꯈꯠꯅꯕ, ꯒ꯭ꯔꯣꯠꯇ ꯁꯨꯃꯥꯏꯅ ꯐꯣꯀꯁ ꯇꯧ ꯂꯩ ꯇꯥꯔꯗꯤ, ꯑꯗꯨꯒꯤ ꯑꯩꯒꯤ ꯏꯅꯔꯖꯤꯗꯣ ꯁꯨꯃꯥꯏꯅ ꯗꯥꯏꯚꯔꯠ ꯇꯧꯔꯒ ꯈꯟꯈꯤ ꯂꯩ ꯇꯥꯔꯗꯤ, ꯃꯥꯅ ꯑꯩꯉꯣꯟꯗꯒꯤ ꯁꯨꯃꯥꯏꯅ ꯌꯦꯡꯁꯤꯜꯂꯤꯁꯦ ꯀꯩꯒꯤꯅꯣ, ꯌꯦꯡꯁꯤꯜꯂꯛꯇ꯭ꯔꯤꯁꯦ ꯀꯩꯒꯤꯅꯣ, ꯁꯨꯃꯥꯏꯅ ꯍꯥꯏꯗꯤ ꯋꯥꯈꯜꯗꯣ ꯗꯥꯏꯚꯔꯠ ꯇꯧꯔꯒ ꯃꯤꯒꯤ ꯐꯠꯇꯕꯗꯣ ꯎꯔꯔꯣꯏꯗꯅ꯫ ꯑꯗꯨꯃꯥꯏꯅ ꯇꯧ ꯇꯥꯔꯗꯤ ꯑꯗꯨ ꯍꯦꯟꯅ ꯐꯒꯅꯤ ꯍꯥꯏꯕ ꯑꯩꯅ ꯁꯨꯝ ꯈꯟꯖꯕꯅꯦꯀꯣ꯫ ꯑꯗꯨ ꯍꯥꯏꯔꯦꯅ ꯍꯥꯏꯗꯤ, ꯀꯩ ꯍꯥꯏꯅꯤ, ꯑꯩꯅ ꯅꯣꯡꯁꯥ ꯑꯃ ꯂꯩꯔꯦꯕ, ꯅꯣꯡꯁꯥꯁꯤꯒꯤ ꯃꯃꯥꯡꯗ ꯑꯩꯗꯤ ꯂꯥꯟꯖꯗꯕꯅꯤ, ꯂꯥꯟꯖꯗꯕꯅꯤꯅ ꯅꯣꯡꯁꯥꯁꯤꯅ ꯑꯩꯁꯦ ꯆꯥꯕꯤꯔꯣꯏ ꯍꯥꯏꯕ ꯑꯗꯨꯁꯨ ꯌꯥꯗꯦ꯫ ꯇꯣꯛꯁꯤꯛ ꯄꯤꯄꯜ ꯍꯥꯏꯗꯤ ꯐꯠꯇꯕ ꯃꯤ, ꯑꯗꯨ ꯅꯠꯇ꯭ꯔꯒ ꯏꯟꯇꯦꯟꯁꯟꯗꯨꯁꯨ ꯑꯦꯚꯣꯏꯠ ꯇꯧꯐꯝ ꯊꯣꯛꯏꯅꯦꯕ꯫ ꯑꯗꯨ ꯑꯦꯚꯣꯏꯠ ꯇꯧꯐꯝ ꯊꯣꯛꯏꯅꯤ꯫ ꯑꯦꯠ the ꯁꯦꯝ ꯇꯥꯏꯝ ꯀꯣꯝꯄꯤꯇꯤꯁꯟꯁꯦ ꯍꯥꯏꯗꯤ ꯃꯤꯒꯤ ꯏꯟꯇꯦꯟꯁꯟꯁꯨ ꯈꯪꯕꯤꯕ, ꯄ꯭ꯂꯁ ꯃꯦꯟꯂꯤ ꯑꯩ ꯏꯁꯥꯁꯤꯁꯨ ꯑꯩ ꯏꯁꯥꯒꯤ ꯏꯁꯥꯅ ꯁꯦꯝꯗꯣꯛꯆꯔꯀꯥꯟꯗ ꯑꯩꯒꯤ, ꯀꯩ ꯍꯥꯏꯇꯥꯔꯦ, ꯅꯖꯔꯤꯌꯥ ꯍꯥꯏꯇꯥꯔꯦ, ꯑꯩꯒꯤ ꯌꯦꯡꯕꯒꯤ ꯃꯑꯣꯡꯁꯦ, ꯋꯥꯔꯜꯁꯦ ꯌꯦꯡꯕꯒꯤ ꯃꯑꯣꯡꯁꯦ ꯑꯩꯅ ꯄꯣꯖꯤꯇꯤꯞ ꯑꯣꯏꯅ ꯎꯔꯛ ꯇꯥꯔꯗꯤ ꯑꯩꯁꯨ ꯑꯗꯨꯝ ꯍꯥꯏꯗꯤ ꯀꯣꯝꯄꯤꯇꯤꯁꯟꯗꯣ ꯄꯣꯖꯤꯇꯤꯞ ꯑꯣꯏꯅ ꯎꯔꯛꯀꯅꯤ꯫ ꯑꯩ ꯏꯁꯥꯁꯦ ꯑꯣꯏꯅ ꯆꯦꯟꯖ ꯇꯧꯔꯛ ꯇꯥꯔꯗꯤ, ꯏꯁꯥꯁꯦ ꯑꯣꯏꯅ ꯆꯦꯟꯖ ꯇꯧ ꯇꯥꯔꯗꯤ ꯑꯗꯨꯝ ꯑꯣꯇꯣꯃꯦꯇꯤꯀꯦꯂꯤ ꯀꯣꯝꯄꯤꯇꯤꯁꯟ ꯑꯣꯏꯒꯦꯔꯥ, ꯑꯦꯅꯤ ꯐꯤꯜꯗ ꯍꯦꯜꯗꯤ ꯑꯣꯏꯔꯛꯀꯅꯤ ꯍꯥꯏꯖꯕꯅꯤꯗ꯫ ꯌꯥꯔꯤꯈꯩ ꯋꯥꯈꯜ ꯄꯤꯛꯄ ꯃꯤ, ꯍꯥꯏꯗꯤ ꯄꯨꯛꯆꯦꯜ ꯄꯤꯛꯄ, ꯕ꯭ꯔꯣꯗ ꯃꯥꯏꯟꯗꯦꯠ ꯈꯟꯗꯕ ꯃꯤꯁꯦ ꯑꯦꯚꯣꯏꯠ ꯇꯧꯕꯤꯕ꯫ ꯑꯗꯨꯒ ꯀꯩꯒꯤꯅꯣ ꯍꯥꯏꯕ ꯃꯇꯝꯗ ꯃꯣꯏꯗꯗꯤ ꯑꯩꯈꯣꯏꯅ ꯀꯣꯝꯄꯤꯇꯤꯁꯟꯁꯦ ꯍꯦꯜꯗꯤ ꯀꯣꯝꯄꯤꯇꯤꯁꯟ ꯑꯣꯏꯅ ꯎꯕ ꯉꯝꯃꯣꯏꯕ꯫ ꯄꯣꯠ ꯑꯃꯁꯦ ꯃꯥꯁꯨ ꯆꯥꯎꯈꯠꯁꯅꯨ, ꯑꯩꯁꯨ ꯆꯥꯎꯈꯠꯀꯦ ꯍꯥꯏꯕꯁꯦ ꯎꯕ ꯉꯝꯃꯣꯏꯕ꯫ ꯃꯥꯅ ꯇꯧꯔꯛꯏꯁꯦ ꯑꯩꯉꯣꯟꯗ ꯌꯦꯡꯁꯤꯜꯂꯕ ꯑꯣꯏꯔꯦ, ꯑꯩꯉꯣꯟꯗ ꯍꯦꯜꯂꯦ, ꯑꯗꯨꯃꯥꯏꯅ ꯈꯟꯗꯣꯏꯅꯦꯕꯀꯣ꯫ ꯑꯗꯨꯒ ꯄ꯭ꯂꯁ ꯕ꯭ꯔꯣꯗ ꯃꯥꯏꯟꯗꯦꯠ ꯔꯤꯁꯔꯁ ꯁ꯭ꯀꯣꯂꯔ ꯃꯌꯥꯝ, ꯑꯗꯒꯤ ꯑꯩꯅ ꯄꯣꯖꯤꯇꯤꯞ ꯕꯨꯛ ꯁꯨꯝ ꯄꯥꯕꯁꯦ, ꯖꯄꯥꯅꯤꯁꯀꯤ ꯍꯥꯏꯗꯤ ꯏꯀꯤꯒꯥꯏ ꯑꯣꯏꯒꯦꯔꯥ, The Art of Living, Tina Dabi, ꯃꯣꯏ ꯁꯨꯝ ꯂꯥꯏꯔꯤꯛ ꯁꯨꯝ ꯔꯤꯀꯃꯦꯟ ꯇꯧꯕ ꯁꯨꯝ ꯄꯥꯕꯗ ꯃꯣꯏꯅ ꯍꯥꯏꯔꯛꯄꯁꯦ ꯍꯥꯏꯗꯤ ꯄꯣꯖꯤꯇꯤꯞ ꯑꯣꯏꯕꯁꯤꯅ ꯍꯥꯏꯗꯤ ꯃꯤꯒꯤ ꯅꯠꯇꯕ ꯑꯩ ꯏꯁꯥꯒꯤ ꯑꯣꯏꯅ, ꯏꯁꯥꯁꯤꯒꯤ ꯑꯣꯏꯅ ꯀꯥꯟꯅꯖꯩ ꯍꯥꯏꯌꯦꯕꯀꯣ꯫ ꯑꯗꯨꯗꯨꯅ ꯍꯥꯏꯗꯤ ꯅꯣꯔꯗꯤꯛ ꯀꯟꯇ꯭ꯔꯤꯁ ꯑꯣꯏꯒꯦꯔꯥ, ꯑꯗꯩ ꯐꯣꯔꯦꯟꯅꯔ ꯁꯨꯝ ꯖꯔꯃꯟ, ꯑꯗꯒꯤ UK, ꯍꯥꯏꯗꯤ ꯃꯤꯁꯦ 90 ꯄ꯭ꯂꯁ ꯍꯦꯟꯅ ꯂꯩꯔꯒ 90, 95 ꯖꯄꯥꯅꯤꯁꯇꯁꯨ ꯑꯗꯨꯃꯥꯏꯅ ꯄꯨꯟꯁꯤ ꯁꯥꯡꯅ ꯂꯩꯔꯤꯁꯦ, ꯁꯤꯁꯦ ꯋꯥꯟ ꯑꯣꯐ the, ꯀꯩ ꯍꯥꯏꯇꯥꯔꯦ, ꯃꯣꯏꯒꯤ ꯂꯣꯟꯖꯤꯕꯤꯇꯤꯁꯦ, ꯄꯨꯟꯁꯤ ꯅꯨꯡꯁꯥꯡꯅ ꯑꯅꯥ ꯑꯌꯦꯛ ꯌꯥꯎꯗꯅ ꯂꯩꯕꯁꯦ, ꯍꯥꯏꯗꯤ ꯋꯥꯈꯜꯁꯦ ꯐꯅ ꯈꯟꯗꯣꯛꯄꯁꯦ, ꯐꯅ ꯈꯟꯗꯣꯛꯄ ꯍꯥꯏꯕꯗꯤ ꯁꯤꯆꯨꯋꯦꯁꯟ ꯈꯨꯗꯤꯡꯃꯛꯇ ꯐꯅ ꯈꯟꯗꯣꯛꯑꯣ ꯍꯥꯏꯕ ꯅꯠꯇꯕ, ꯑꯩꯒꯤ, ꯀꯩ ꯍꯥꯏꯇꯥꯔꯦ, ꯄꯣꯖꯤꯇꯤꯕꯤꯇꯤꯁꯦ, ꯁꯤꯁꯦ ꯁꯨꯃꯥꯏꯅ ꯂꯩꯕꯁꯤꯅ, ꯍꯥꯏꯗꯤ ꯄꯣꯖꯤꯇꯤꯞ ꯑꯣꯏꯅ ꯂꯩꯕꯁꯦ, ꯁꯤꯁꯤꯅ ꯍꯦꯟꯅ ꯄꯨꯟꯁꯤ ꯅꯨꯡꯁꯥꯡꯉꯒ ꯍꯦꯟꯅ ꯀꯩꯅꯣ, ꯄꯨꯟꯁꯤꯁꯦ ꯅꯨꯡꯉꯥꯏꯅ ꯃꯤꯅꯤꯡꯐꯨꯜ ꯑꯣꯏꯅ ꯂꯩ ꯍꯥꯏꯌꯦ꯫ ꯑꯗꯨꯒꯤ ꯄꯥꯔꯠ ꯑꯃ ꯑꯣꯏꯅ ꯍꯦꯜꯗꯤ ꯀꯣꯝꯄꯤꯇꯤꯁꯟꯗꯨꯁꯨ ꯑꯩꯅ ꯍꯥꯞꯆꯔꯛꯄꯅꯤꯗ꯫ ꯍꯥꯏꯗꯤ ꯏꯁꯥꯅ ꯏꯁꯥꯁꯦ ꯀꯣꯝꯄꯤꯇꯤꯠ ꯇꯧꯖꯒꯗꯕꯅꯤ, ꯑꯇꯣꯞꯄ ꯃꯤ ꯍꯥꯟꯅ ꯀꯣꯝꯄꯤꯠ ꯇꯧꯗ꯭ꯔꯤꯉꯩꯗ ꯑꯩ ꯏꯁꯥꯅ ꯏꯁꯥ ꯀꯣꯝꯄꯤꯠ ꯇꯧꯕꯁꯦ, this is more important ꯍꯥꯏꯕꯒꯤ ꯃꯣꯠꯇꯣ ꯑꯩꯅ ꯋꯥꯈꯜꯂꯣꯟꯗꯣ ꯊꯝꯖꯕꯅꯤ꯫